2 ꯍꯦꯜꯂꯛꯂꯕ ꯃꯇꯝ ꯑꯁꯤꯗ ꯏꯔꯥꯡ ꯑꯁꯤꯅ ꯃꯔꯝ ꯑꯣꯏꯔꯀꯥꯟꯗ ꯁꯦꯟꯃꯤꯠꯂꯣꯟꯁꯦ ꯈꯝ ꯊꯦꯡꯅ ꯋꯥꯔꯕ ꯃꯇꯝꯅꯤ꯫ ꯍꯤꯡꯕꯗ ꯁꯦꯜ ꯆꯪꯉꯤ꯫ ꯑꯗꯨꯅ ꯑꯆꯨꯝꯕ ꯑꯁꯤ ꯄꯨꯊꯣꯛꯅꯕ ꯍꯣꯠꯅꯕꯗ ꯃꯌꯣꯜꯅ ꯍꯥꯏꯕ ꯇꯥꯔꯦ, ꯊꯦꯡꯅꯒꯗꯧꯔꯤꯕ ꯆꯦꯂꯦꯟꯖꯦꯁꯁꯤꯡ ꯍꯥꯏꯕ ꯇꯥꯔꯦ, ꯃꯁꯤ ꯀꯃꯥꯏꯅ ꯌꯦꯡꯉꯤ? ꯑꯣꯖꯥ, ꯃꯌꯣꯜꯒꯤ ꯈꯣꯡꯊꯥꯡ ꯑꯁꯤꯗꯤ ꯌꯥꯝꯅ ꯆꯨꯝꯕ ꯈꯣꯡꯊꯥꯡ ꯑꯃꯈꯛꯅꯤ꯫ ꯑꯣꯖꯥꯒꯤ ꯋꯥꯈꯜꯂꯣꯟꯗ ꯀꯃꯥꯏꯅ ꯌꯦꯡꯉꯤ, ꯑꯣꯖꯥ? ꯏꯅꯥꯎꯇꯪꯁꯦ, ꯃꯁꯤ ꯌꯥꯝ ꯆꯨꯝꯕ ꯈꯣꯡꯊꯥꯡ ꯑꯃꯅꯤꯅ ꯊꯝꯖꯔꯒꯦ ꯑꯩꯁꯨꯀꯣ꯫ ꯑꯗꯨꯅ ꯑꯃꯅ ꯊꯦꯡꯅꯒꯗꯧꯔꯤꯕ ꯂꯥꯟꯁꯤ ꯑꯩꯈꯣꯏꯒꯤ ꯄꯩꯁꯥ ꯄꯥꯏꯕ, ꯗ꯭ꯔꯒ ꯀꯔꯕꯥꯔ ꯇꯧꯕ, ꯅꯠꯇ꯭ꯔꯒꯅ ꯂꯥꯟꯅ ꯇꯨꯅ ꯄꯩꯁꯥ ꯇꯥꯟꯁꯤꯜꯂꯨꯕ ꯑꯗꯨꯒꯨꯝꯕ ꯃꯤꯑꯣꯏ ꯈꯨꯖꯣꯛ ꯈꯔꯒꯤ ꯃꯈꯣꯏꯅ ꯄꯥꯝꯕ, ꯉꯁꯥꯏꯒꯤ ꯃꯣꯏꯅ ꯇꯧꯒꯦꯅ ꯈꯟꯕ ꯑꯗꯨꯒꯨꯝꯕ ꯉꯁꯥꯏꯒꯤ ꯃꯣꯏꯒꯤ ꯈꯣꯡꯊꯥꯡꯗꯨꯒ ꯑꯆꯨꯝꯕ ꯄꯥꯝꯕ, ꯑꯆꯨꯝꯕ ꯍꯥꯏꯕꯗꯤ ꯌꯨꯠꯁ ꯃꯌꯥꯝꯁꯤꯅ ꯄꯥꯝꯕ ꯋꯥꯈꯜꯂꯣꯟꯁꯦꯀꯣ, ꯂꯥꯏꯔꯕ, ꯁꯦꯟ ꯂꯩꯖꯗꯕ, ꯑꯆꯨꯝꯕ ꯄꯥꯝꯕ, ꯃꯃꯥ ꯂꯩꯕꯥꯛ ꯅꯨꯡꯁꯤꯕ ꯑꯗꯨꯒꯨꯝꯕ ꯅꯍꯥ ꯃꯌꯥꯝ ꯑꯃꯒꯤ ꯉꯁꯥꯏ ꯈꯣꯜꯂꯥꯎꯒ ꯄꯩꯁꯥ ꯄꯥꯏꯕ, ꯇꯧꯕ ꯉꯝꯕ, ꯇꯧꯒꯦꯅ ꯉꯝꯕ ꯀꯥꯡꯕꯨꯁꯤꯡꯒꯤ ꯑꯣꯏꯕ ꯉꯁꯥꯏꯒꯤ ꯂꯤꯆꯠꯀ ꯑꯅꯤꯁꯤꯒꯤ ꯂꯥꯟꯅꯤ ꯊꯦꯡꯅꯗꯣꯏ ꯂꯥꯟꯁꯤ, ꯑꯩꯈꯣꯏ ꯊꯦꯡꯅꯗꯣꯏ ꯂꯥꯟꯁꯤ ꯀꯣ꯫ ꯑꯗꯨꯅ ꯃꯌꯣꯜꯁꯤ ꯂꯩꯔꯤꯕ ꯅꯍꯥ ꯃꯌꯥꯝ ꯑꯃ ꯄꯨꯟꯁꯤꯜꯂꯒ ꯁꯦꯝꯕ ꯑꯗꯨꯒꯨꯝꯕ ꯑꯩꯈꯣꯏꯒꯤ ꯑꯗꯨꯒꯨꯝꯕ ꯀꯩꯅꯣ ꯑꯃꯅꯤ꯫ ꯑꯗꯨꯅ ꯃꯣꯏꯅ ꯉꯁꯤ ꯆꯍꯤ ꯑꯃ ꯆꯨꯞꯅ ꯆꯠꯊꯒꯗꯕ ꯑꯅꯧꯕ ꯂꯥꯡꯑꯣꯜꯒꯤ ꯚꯣꯠ ꯀꯦꯝꯄꯦꯟ ꯍꯧꯗꯣꯛꯈ꯭ꯔꯦꯒ ꯍꯥꯏꯔꯤꯁꯦ, ꯃꯊꯪꯒꯤ 2027ꯒꯤ ꯃꯥꯡꯑꯣꯏꯅꯅ ꯆꯍꯤ ꯑꯃ ꯃꯇꯝ ꯐꯪꯕꯁꯤꯗ ꯄ꯭ꯔꯖꯥ ꯃꯤꯌꯥꯝꯁꯤ ꯃꯤꯀꯞ ꯊꯣꯛꯁꯤ ꯍꯥꯏꯕꯒꯤ ꯈꯣꯜꯂꯥꯎ ꯑꯃ ꯑꯣꯏꯅ ꯇꯧꯗꯣꯏꯅꯦꯕꯀꯣ꯫ ꯑꯗꯨꯅ ꯁꯤꯗ ꯇꯧꯗꯣꯏ ꯄꯣꯠꯁꯛꯁꯦ, ꯄ꯭ꯔꯖꯥ ꯃꯤꯌꯥꯝꯁꯤ ꯒ꯭ꯌꯥꯟ ꯇꯥꯍꯟꯅꯕ ꯍꯣꯠꯅꯕ ꯃꯇꯝꯗ ꯂꯧꯔꯛꯀꯗꯧꯕ ꯃꯌꯣꯜꯒꯤ ꯈꯣꯡꯊꯥꯡꯁꯤ ꯀꯗꯥꯏ ꯐꯥꯎ ꯃꯥꯏ ꯄꯥꯛꯀꯗꯒꯦ ꯑꯣꯔ ꯄꯥꯛꯑꯣꯏꯗꯒꯦ ꯍꯥꯏꯕꯁꯤꯒꯤ ꯑꯆꯧꯕ ꯋꯥꯍꯪ ꯑꯃꯒ, then ꯑꯃꯅ ꯃꯣꯏꯅ ꯆꯪꯁꯤꯜꯂꯛꯏꯕ ꯈꯣꯡꯊꯥꯡꯁꯤ ꯃꯥꯏꯊꯤꯕ ꯄꯤꯅꯅꯕꯒꯤꯗꯃꯛ ꯄꯋꯥꯔ, MLA ꯑꯣꯏꯗꯕ ꯌꯥꯗꯦ, ꯑꯩ ꯄꯋꯥꯔ ꯄꯥꯏꯗꯕ ꯌꯥꯗꯦ, ꯑꯩꯅ ꯁꯛꯇꯤ ꯄꯥꯏꯔꯒ ꯑꯩꯒꯤ ꯑꯄꯥꯝꯕ ꯇꯧꯗ ꯌꯥꯗꯦ ꯈꯟꯕ ꯃꯤꯑꯣꯏ ꯈꯔꯒꯤ ꯄꯩꯁꯥ ꯄꯥꯏꯕ ꯇꯧꯕ ꯉꯝꯕꯒꯤ ꯂꯥꯟ ꯃꯔꯛꯀꯤ ꯑꯗꯨꯒꯨꯝꯕ ꯆꯩꯊꯦꯡ ꯃꯌꯥꯝꯗꯨꯒꯅꯦ ꯍꯧꯖꯤꯛ ꯑꯩꯈꯣꯏ ꯊꯦꯡꯅꯗꯣꯏꯕ ꯂꯥꯟꯁꯦ꯫ ꯑꯔꯥꯏꯕ ꯊꯕꯛ ꯅꯠꯇꯦꯕꯀꯣ꯫ ꯑꯔꯥꯏꯕ ꯊꯕꯛꯇꯤ ꯅꯠꯇꯦꯕ꯫ ꯇꯧꯕꯇꯕꯨ ꯄ꯭ꯔꯖꯥꯁꯤꯡꯁꯤ ꯒ꯭ꯌꯥꯟ ꯇꯥꯗ꯭ꯔꯕ꯭ꯔꯥ ꯍꯥꯏꯕꯗꯨꯃꯛꯇꯤ ꯅꯠꯇꯦ꯫ ꯑꯃꯔꯣꯝꯗꯗꯤꯀꯣ, ꯂꯣꯏꯅ ꯒ꯭ꯌꯥꯟ ꯇꯥꯏ꯫ ꯄꯦꯟꯗꯕ ꯂꯣꯏꯅ ꯂꯩ, ꯄꯦꯟꯗꯕ ꯂꯣꯏꯅ ꯈꯪꯉꯤ, ꯅꯨꯡꯉꯥꯏꯇꯕ ꯈꯪꯉꯤ, ꯑꯗꯨꯒ ꯐꯠꯇꯕ ꯃꯤꯁꯨ ꯈꯪꯉꯤ ꯀꯣ, ꯐꯠꯇꯕ ꯃꯤꯁꯨ ꯈꯪꯉꯦꯕ꯫ ꯑꯗꯨꯕꯨ ꯀꯩꯗꯧꯔꯦ? ꯅꯝꯗꯅ ꯑꯩꯈꯣꯏ ꯄ꯭ꯔꯖꯥꯁꯦ ꯂꯥꯏꯔꯍꯜꯂꯦꯕ ꯀꯣ꯫ ꯂꯩꯔꯤꯕ ꯃꯤꯑꯣꯏꯁꯤꯡꯁꯤꯅ ꯀꯩꯗꯧꯔꯒꯦ? ꯑꯩꯈꯣꯏꯒꯤ ꯄ꯭ꯔꯖꯥꯁꯤꯡꯁꯦ ꯅꯝꯗꯅ ꯂꯥꯏꯔꯍꯜꯂꯦ, ꯅꯝꯗꯅ ꯆꯥꯛꯅꯤ ꯐꯤꯅꯤꯍꯜꯂꯦ, ꯅꯝꯗꯅ ꯃꯣꯏꯗ ꯅꯤꯍꯜꯂꯦ ꯀꯣ꯫ ꯃꯣꯏ ꯌꯥꯎꯗ꯭ꯔꯒꯗꯤ ꯑꯩꯈꯣꯏ ꯍꯤꯡꯕ ꯉꯝꯃꯔꯣꯏ ꯍꯥꯏꯕꯒꯤ ꯑꯁꯥ ꯑꯃꯗ ꯉꯁꯤꯗꯤ ꯂꯩꯍꯟꯕꯤꯔꯦꯕ ꯄ꯭ꯔꯖꯥꯁꯤꯀꯣ꯫ ꯁꯤ ꯑꯩꯈꯣꯏ ꯑꯗꯨꯒꯤ ꯃꯌꯦꯛ ꯂꯥꯔꯕ ꯈꯨꯗꯝꯗꯤ, ꯏꯃꯨꯡ ꯑꯃꯗ ꯃꯃꯥ ꯃꯄꯥ, ꯃꯆꯥ ꯃꯆꯤꯟ ꯃꯅꯥꯎ, ꯃꯆꯥ ꯂꯨꯍꯣꯡꯕꯒꯤ ꯑꯣꯏꯔꯣ, ꯑꯅꯥ ꯑꯌꯦꯛ ꯌꯥꯎꯔꯛꯄꯒꯤ ꯑꯣꯏꯔꯣ, ꯅꯠꯇ꯭ꯔꯒ ꯅꯣꯡꯃꯒꯤ ꯍꯤꯡꯅꯕꯒꯤ ꯑꯣꯏꯕ ꯃꯩꯆꯥꯛꯇ ꯉꯁꯤ ꯃꯑꯣꯡ ꯃꯔꯤꯟ ꯇꯥꯅ ꯊꯝꯕꯤꯔꯀꯥꯟꯗ ꯀꯩꯗꯧꯔꯦ? MLAꯗꯒꯤ ꯉꯝꯖꯕ ꯄꯩꯁꯥ ꯈꯔ ꯂꯧꯔꯨꯁꯤ, ꯉꯝꯖꯕ ꯁꯦꯟ-ꯊꯨꯝ ꯈꯔ ꯄꯨꯔꯨꯁꯤ ꯀꯣ, ꯑꯅꯥꯕꯗ ꯃꯇꯦꯡ ꯈꯔ ꯄꯥꯡꯍꯟꯁꯤ, ꯏꯆꯥ ꯂꯨꯍꯣꯡꯕꯗ ꯃꯇꯦꯡ ꯈꯔ ꯄꯥꯡꯍꯟꯁꯤꯅ ꯅꯝ ꯅꯝꯗꯅ ꯃꯇꯦꯡ ꯄꯥꯡꯁꯤꯜꯂꯀꯥꯟꯗ ꯀꯩꯗꯧꯔꯦ? ꯑꯩꯈꯣꯏ ꯅꯝꯗꯅ ꯑꯗꯨꯝ ꯀꯣ, ꯃꯥꯒꯤ ꯃꯇꯦꯡꯗꯣ ꯅꯤꯔꯨꯔꯕꯅꯤꯅ, ꯃꯇꯦꯡ ꯂꯧꯔꯨꯔꯕꯅꯤꯅ ꯀꯩꯗꯧꯔꯦ? ꯃꯤꯅꯨꯡꯁꯤ ꯑꯃꯒ ꯂꯣꯏꯅꯅ ꯃꯥꯒꯤ ꯂꯃꯟ ꯑꯃ ꯁꯤꯡꯅꯕ ꯍꯣꯠꯅꯕ ꯃꯇꯝꯗ ꯅꯝꯗꯅ ꯑꯩꯈꯣꯏ ꯑꯗꯨꯝ ꯚꯣꯠ ꯄꯤꯔꯦꯕ꯫ ꯐꯠꯇ꯭ꯔꯁꯨ ꯐꯠꯇꯅꯀꯣ, ꯐꯠꯇ꯭ꯔꯁꯨ ꯐꯠꯇꯅ ꯚꯣꯠ ꯄꯤꯔꯦꯕ ꯑꯩꯈꯣꯏ, ꯅꯠꯇ꯭ꯔꯥ? ꯑꯗꯨꯅ ꯁꯤꯒꯤ ꯂꯤꯂꯥꯁꯦ ꯑꯩꯈꯣꯏ ꯁꯦꯟ ꯊꯨꯝ ꯄꯥꯏꯕ, ꯃꯈꯨꯠꯇ ꯄꯩꯁꯥ ꯁꯦꯟꯖꯥꯎ ꯄꯥꯏꯕ, ꯑꯗꯨꯒꯨꯝꯕ ꯇꯧꯒꯦꯗ ꯉꯝꯕ ꯀꯥꯡꯕꯨꯁꯤꯡꯒꯤ ꯂꯥꯟ ꯑꯃꯒ, ꯑꯆꯨꯝꯕ ꯄꯥꯝꯕ, ꯂꯥꯏꯔꯕ ꯑꯗꯨꯒꯨꯝꯕ ꯅꯍꯥ, ꯇꯨꯡꯒꯤ ꯃꯤꯔꯣꯟ ꯑꯃ, ꯃꯃꯥ ꯂꯩꯕꯥꯛ ꯅꯨꯡꯁꯤꯕ ꯅꯍꯥ ꯃꯌꯥꯝ ꯑꯃꯒꯤ ꯑꯣꯏꯕ ꯈꯣꯡꯊꯥꯡ ꯑꯃꯒ ꯊꯦꯡꯅꯗꯣꯔꯤꯕ ꯂꯥꯟꯅꯦꯕꯀꯣ꯫ ꯃꯁꯤ ꯑꯔꯥꯏꯕ ꯊꯕꯛꯇꯤ ꯅꯠꯇꯦꯕꯀꯣ꯫ ꯑꯗꯨꯅ ꯉꯁꯥꯏꯒꯤ ꯑꯦꯔꯤꯌꯥꯁꯤꯗ ꯑꯩꯈꯣꯏꯅ ꯍꯥꯏꯖꯅꯤꯡꯉꯤꯁꯤ, ꯃꯌꯣꯜꯅ ꯆꯪꯁꯤꯜꯂꯛꯏꯕ ꯑꯩꯈꯣꯏꯒꯤ ꯈꯣꯡꯊꯥꯡꯁꯤ ꯑꯃꯨꯛꯇꯪꯗꯤ, ꯄꯨꯟꯁꯤ ꯆꯨꯞꯄꯗꯤ ꯅꯠꯇꯦ, ꯑꯃꯨꯛꯇꯪꯗꯤ, ꯇꯥꯝ ꯑꯃꯈꯛꯇꯪ ꯑꯣꯏꯔꯒꯁꯨ ꯑꯩꯈꯣꯏ ꯑꯑꯣꯟꯕ ꯑꯃ ꯑꯩꯈꯣꯏ ꯄꯨꯔꯛꯅꯕꯗꯤ ꯍꯣꯠꯅꯃꯤꯟꯅꯁꯦꯕꯀꯣ꯫ ꯃꯅꯤꯄꯨꯔꯒꯤ ꯄ꯭ꯔꯖꯥ ꯃꯤꯌꯥꯝꯗ ꯑꯩꯈꯣꯏꯅ ꯑꯄꯤꯜ ꯇꯧꯖꯅꯤꯡꯉꯤꯁꯤ, ꯑꯃꯨꯛꯇꯪꯗꯤ ꯆꯍꯤ 5 ꯑꯃꯨꯛꯇꯪꯗꯤ ꯑꯩꯈꯣꯏ ꯃꯃꯥ ꯂꯩꯕꯥꯛ ꯅꯨꯡꯁꯤꯕ, ꯂꯥꯏꯔꯕ, ꯑꯩꯈꯣꯏ ꯑꯐꯕ ꯃꯤ ꯈꯟꯒꯠꯂꯀꯥꯟꯗ ꯑꯃꯨꯛꯇꯪꯗꯤ ꯃꯅꯤꯄꯨꯔꯁꯦ ꯀꯟꯅꯅꯕ ꯑꯩꯈꯣꯏ ꯂꯝꯕꯤ ꯑꯃꯇꯪꯗꯤ ꯑꯩꯈꯣꯏ ꯌꯥꯠꯅꯕ ꯍꯣꯠꯅꯃꯤꯟꯅꯁꯦꯕꯀꯣ꯫ ꯑꯗꯨꯒꯤ ꯃꯇꯝꯗꯨꯗꯒꯤ ꯍꯧꯅ ꯑꯩꯈꯣꯏꯒꯤ ꯃꯈꯥ ꯇꯥꯔꯛꯄ ꯈꯨꯗꯤꯡꯃꯛꯇ ꯑꯩꯈꯣꯏ ꯑꯑꯣꯟꯕ ꯑꯃ ꯂꯥꯛꯈꯤꯅꯕꯒꯤ ꯂꯝꯕꯤꯗꯣ ꯑꯗꯨꯝ ꯂꯩꯖꯅꯕ ꯂꯝꯕꯤꯗꯣ ꯑꯩꯈꯣꯏ ꯁꯦꯝꯍꯧꯕ ꯌꯥꯔꯦꯗꯅꯀꯣ꯫ ꯑꯗꯨꯅ ꯍꯧꯖꯤꯛ ꯂꯩꯔꯤꯕ ꯐꯤꯕꯝꯁꯤ ꯏꯁꯝ ꯁꯝꯅ ꯍꯥꯏꯔꯀꯥꯟꯗ ꯍꯧꯖꯤꯛ ꯂꯩꯔꯤꯕ ꯐꯤꯕꯝꯁꯤ, ꯀꯔꯤ ꯍꯥꯏꯅꯤ, ꯄꯋꯥꯔ ꯄꯥꯝꯕ, ꯇꯧꯒꯦꯗ ꯉꯝꯕ ꯀꯥꯡꯕꯨꯁꯤꯡꯒꯤ ꯂꯥꯟ ꯑꯃꯒ, ꯃꯅꯤꯄꯨꯔ ꯀꯟꯅꯤꯡꯕ, ꯃꯃꯥ ꯂꯩꯕꯥꯛ ꯅꯨꯡꯁꯤꯕ, ꯍꯧꯔꯛꯏꯕ ꯅꯍꯥ, ꯂꯩꯇ ꯂꯥꯏꯔ ꯃꯆꯥ ꯃꯁꯨ ꯀꯌꯥꯒꯤ ꯍꯧꯔꯛꯏꯕ ꯅꯍꯥ ꯃꯌꯥꯝꯒꯤ ꯀꯩꯅꯣꯒ ꯑꯩꯈꯣꯏꯒꯤ ꯀꯩꯅꯣꯒ, ꯂꯥꯟ ꯑꯃꯒ, ꯀꯩꯅꯣꯒ ꯑꯩꯈꯣꯏꯒꯤ ꯆꯩꯊꯦꯡ ꯑꯃꯒ ꯊꯦꯡꯅꯒꯗꯧꯔꯤꯕ ꯂꯥꯟꯅꯤ꯫ ꯑꯗꯨꯅ ꯍꯣꯁ, ꯃꯁꯤ ꯑꯔꯥꯏꯕ ꯊꯕꯛꯇꯤ ꯅꯠꯇꯦ꯫ ꯑꯗꯨꯅ ꯄ꯭ꯔꯖꯥ ꯃꯤꯌꯥꯝ ꯒ꯭ꯌꯥꯟ ꯇꯥꯃꯤꯟꯅꯕ ꯆꯪꯉꯤ, ꯄ꯭ꯔꯖꯥ ꯃꯤꯌꯥꯝꯅ ꯁꯧꯒꯠꯄꯤꯕ ꯑꯃ ꯆꯪꯉꯤ꯫ ꯍꯧꯔꯛꯏꯕ ꯃꯌꯣꯜꯒꯤ ꯅꯍꯥꯁꯤꯡꯅ ꯇꯧꯔꯛꯏꯕ ꯈꯣꯡꯊꯥꯡꯁꯤꯗ ꯑꯩꯈꯣꯏ ꯁꯧꯒꯠꯃꯤꯟꯅꯕ ꯆꯪꯉꯤ꯫ ꯑꯗꯨꯅ ꯑꯩꯈꯣꯏ ꯇꯨꯡꯒꯤ ꯃꯤꯔꯣꯟ ꯑꯃꯒꯤꯗꯃꯛ, ꯇꯨꯡꯒꯤ ꯃꯅꯤꯄꯨꯔ ꯑꯃꯒꯤꯗꯃꯛ, ꯇꯨꯡꯒꯤ ꯑꯐꯕ ꯈꯨꯟꯅꯥꯏ ꯑꯃ ꯑꯣꯏꯍꯧꯅꯕꯒꯤꯗꯃꯛ ꯑꯩꯈꯣꯏ ꯀꯩꯗꯧꯔꯦ? ꯑꯩꯈꯣꯏ ꯆꯞ ꯆꯥꯅ ꯑꯩꯈꯣꯏ ꯂꯥꯛꯏꯕ ꯃꯥꯡꯒ ꯇꯥꯔꯤꯕ ꯏꯂꯦꯛꯁꯟ ꯍꯥꯏꯁꯤꯗꯤ ꯑꯩꯈꯣꯏ ꯗꯥꯏꯇ ꯂꯧꯃꯤꯟꯅꯔꯀꯥꯟꯗ ꯀꯩꯗꯧꯔꯦ? ꯑꯩꯈꯣꯏ ꯃꯥꯟꯅꯃꯤꯟꯅꯕ, ꯃꯅꯤꯄꯨꯔ ꯀꯟꯕ ꯉꯝꯒꯗꯧꯕ, ꯃꯖꯥꯇꯤ ꯅꯨꯡꯁꯤꯕ ꯉꯝꯒꯗꯧꯕ, ꯄꯨꯟꯅ ꯈꯨꯟꯗꯥꯃꯤꯟꯅꯔꯤꯕ ꯐꯨꯔꯨꯞ ꯃꯅꯤꯄꯨꯔ, ꯏꯃꯥ ꯂꯩꯕꯥꯛ ꯃꯅꯤꯄꯨꯔꯁꯦ ꯄꯨꯟꯅ ꯌꯦꯡꯕ ꯉꯝꯕ ꯑꯗꯨꯒꯨꯝꯕ ꯅꯍꯥ ꯃꯌꯥꯝ ꯁꯦꯝꯒꯠꯃꯤꯟꯅꯔꯀꯥꯟꯗ ꯑꯃꯨꯛꯇꯪꯗꯤ ꯃꯅꯤꯄꯨꯔ ꯀꯟꯃꯤꯟꯅꯍꯧꯕ ꯍꯥꯏꯁꯦ, ꯁꯤꯅ ꯑꯩꯈꯣꯏꯒꯤ ꯑꯃꯠꯇ ꯉꯥꯏꯔꯕ ꯄꯥꯟꯗꯝ ꯑꯣꯏꯔꯛꯀꯅꯤ꯫ ꯑꯣꯖꯥ, ꯑꯗꯨ ꯂꯩꯔꯤꯕ ꯐꯤꯕꯝꯁꯤꯗ ꯑꯩꯈꯣꯏ ꯏꯂꯦꯛꯁꯟ ꯍꯥꯏꯁꯦ ꯍꯥꯏꯕ ꯇꯥꯔꯦ꯫ ꯑꯣꯖꯥ, ꯀꯩꯅꯣꯝꯇ ꯍꯪꯖꯍꯧꯒꯦ꯫ ꯑꯣꯖꯥꯅꯁꯨ ꯄꯟꯕꯤꯔꯦ ꯍꯥꯏꯕ ꯇꯥꯔꯦ, ꯃꯤꯌꯥꯝꯁꯤ ꯈꯝ ꯊꯦꯡ ꯋꯥꯔꯗꯨꯅ ꯂꯩꯔꯕꯅꯤ, ꯃꯁꯥꯒꯤ ꯑꯅꯥꯕ ꯑꯌꯦꯛꯄ ꯌꯥꯎꯔꯛꯄ, ꯑꯗꯒꯤ ꯂꯨꯍꯣꯡ ꯀꯩꯍꯣꯡꯕ ꯌꯥꯎꯕ, ꯙꯔꯃ ꯀꯔꯃꯒꯤ ꯊꯧꯗꯣꯛ ꯑꯃ ꯊꯣꯛꯂꯛꯄ ꯃꯇꯝꯗ ꯄꯩꯁꯥ ꯆꯪꯕꯅꯤꯅ, ꯃꯗꯨꯒꯤ ꯄꯩꯁꯥ ꯂꯧꯁꯤꯜꯂꯨꯕ, ꯄꯥꯡꯊꯣꯛꯇꯕꯗꯤ ꯌꯥꯗꯕꯅꯤꯅ꯫ ꯑꯗꯨꯗꯨꯅ ꯃꯔꯝ ꯑꯣꯏꯔꯀꯥꯟꯗ ꯂꯃꯟ ꯑꯃ ꯁꯤꯡꯅꯕ ꯍꯥꯏꯕ ꯇꯥꯔꯦ, ꯃꯤꯅꯨꯡꯁꯤꯒ ꯂꯣꯏꯅꯅ ꯍꯥꯏꯔꯤꯕ ꯀꯩꯅꯣꯗꯨꯗ ꯚꯣꯠ ꯊꯥꯗꯩ ꯍꯥꯏꯕ ꯋꯥꯐꯝꯁꯤꯅꯤ꯫ ꯃꯁꯤꯗꯅꯤ ꯌꯥꯝꯅ ꯆꯦꯂꯦꯟꯖꯦꯁ ꯑꯃ ꯂꯥꯛꯀꯗꯧꯔꯤꯕꯁꯦ ꯑꯣꯖꯥ꯫ ꯃꯁꯤꯒꯤ ꯐꯤꯕꯝꯁꯦ ꯊꯨꯒꯥꯏꯅꯕ ꯍꯥꯏꯕ ꯇꯥꯔꯦ, ꯀꯔꯝꯕ ꯈꯣꯡꯊꯥꯡꯁꯤꯡ ꯂꯧꯈꯠꯄ ꯌꯥꯕꯒꯦ? ꯃꯅꯤꯄꯨꯔꯁꯤ ꯆꯍꯤ 2.5 ꯍꯦꯜꯂꯛꯂꯕ ꯏꯔꯥꯡꯁꯤꯅ ꯑꯣꯏꯔꯀꯥꯟꯗ ꯈꯝ ꯊꯦꯡꯅ ꯁꯦꯟ ꯊꯨꯝꯒꯤ ꯐꯤꯕꯝꯁꯦ ꯑꯋꯥꯕ ꯃꯥꯌꯣꯛꯅꯔꯕꯅꯤ꯫ ꯐꯤꯕꯝ ꯑꯁꯤꯗ ꯏꯆꯥꯗꯨ ꯍꯣꯁꯄꯤꯇꯥꯜꯗ ꯅꯥ ꯂꯩꯔꯀꯥꯟꯗ ꯑꯩ ꯑꯆꯨꯝꯕꯒꯤꯗꯃꯛꯇ ꯂꯦꯞꯀꯅꯤ ꯍꯥꯏꯕ, ꯑꯩꯈꯣꯏ ꯄꯩꯁꯥ ꯂꯧꯔꯣꯏ, ꯏꯆꯥꯗꯨ ꯕꯦꯗꯇ ꯑꯗꯨꯝ ꯂꯩꯖꯁꯅꯨ ꯍꯥꯏꯕꯗ ꯑꯋꯥꯕ ꯑꯃ ꯑꯣꯏꯒꯗꯧꯔꯤꯕꯅꯤ ꯃꯃꯥ ꯃꯄꯥꯁꯤꯡꯗ꯫ ꯃꯁꯤꯒꯤ ꯄꯩꯁꯥ ꯂꯧꯁꯤꯜꯂꯒꯁꯨ ꯍꯥꯏꯕ ꯇꯥꯔꯦ, ꯑꯗꯨꯕꯨ ꯑꯩꯗꯤ ꯏꯂꯦꯛꯁꯟꯒꯤ ꯃꯇꯝꯗ ꯑꯆꯨꯝꯕ ꯃꯤꯍꯨꯠ ꯈꯟꯒꯅꯤ ꯍꯥꯏꯕꯒꯤ ꯋꯥꯈꯜꯂꯣꯟ ꯑꯃ ꯃꯌꯥꯝꯗ ꯁꯥꯒꯠꯄ ꯃꯊꯧ ꯇꯥꯗꯕ꯭ꯔꯥ? ꯃꯇꯦꯡ ꯑꯁꯤꯗꯤ ꯂꯧꯕꯗꯤ ꯃꯊꯧ ꯇꯥꯒꯗ꯭ꯔꯥꯅ ꯈꯜꯂꯦ꯫ ꯍꯧꯖꯤꯛꯀꯤ ꯂꯩꯔꯤꯕ ꯃꯅꯤꯄꯨꯔꯒꯤ ꯐꯤꯕꯝꯁꯤꯗꯤ ꯃꯇꯦꯡ ꯑꯁꯤꯗꯤ ꯑꯃꯅ ꯑꯃ ꯃꯇꯦꯡ ꯄꯥꯡꯅꯕ ꯉꯥꯛꯇꯅꯤ, ꯑꯗꯨꯕꯨ ꯃꯗꯨ ꯚꯣꯠ ꯂꯣꯝꯗ ꯑꯣꯟꯊꯣꯛꯇꯕ ꯍꯥꯏꯕ ꯇꯥꯔꯦ꯫ ꯃꯇꯦꯡ ꯂꯧꯔꯤꯗꯨ ꯑꯩꯈꯣꯏꯒꯤ ꯂꯨꯆꯤꯡꯕ ꯑꯃꯅ ꯃꯤꯅꯨꯡꯁꯤꯒꯤ ꯑꯣꯏꯅ ꯄꯤꯕꯅꯦꯅ ꯈꯟꯕ, ꯑꯗꯨꯒ ꯚꯣꯠꯀꯤ ꯃꯇꯝꯗꯗꯤ ꯑꯩ ꯑꯆꯨꯝꯕ ꯃꯤꯍꯨꯠꯇ ꯚꯣꯠ ꯊꯥꯗꯒꯅꯤ ꯍꯥꯏꯗꯅ ꯍꯥꯏꯕ ꯇꯥꯔꯦ, ꯈꯟꯕ ꯉꯝꯕꯒꯤ ꯋꯥꯈꯜꯂꯣꯟ ꯑꯃ ꯁꯥꯒꯠꯄꯁꯦ ꯌꯥꯝꯅ ꯃꯊꯧ ꯇꯥꯕ꯭ꯔꯅ ꯈꯜꯂꯤ꯫ ꯑꯣꯖꯥ, ꯃꯁꯤꯗ ꯀꯃꯥꯏꯅ ꯂꯧꯒꯅꯤ? ꯄꯩꯁꯥ ꯂꯧꯔꯨꯔꯒꯗꯤ ꯑꯩ ꯃꯥꯒꯤ ꯃꯇꯦꯡ ꯑꯃ ꯂꯧꯔꯨꯔꯒꯗꯤ ꯃꯥꯒꯤꯗꯃꯛꯇ ꯂꯃꯟ ꯁꯤꯡꯗ ꯌꯥꯗꯦ ꯍꯥꯏꯕꯒꯤ ꯋꯥꯈꯜꯂꯣꯟ ꯑꯃ ꯁꯨꯝ ꯆꯠꯈ꯭ꯔꯒꯗꯤ ꯁꯦꯟꯖꯥꯎ ꯄꯥꯏꯕꯁꯤꯡꯅ ꯑꯗꯨꯝ ꯃꯈꯥ ꯇꯥꯅ ꯂꯩꯉꯥꯛꯄ ꯂꯥꯛꯀꯅꯤ꯫ ꯑꯗꯨꯅ ꯃꯁꯤꯒꯤ ꯋꯥꯈꯜꯂꯣꯟꯁꯦ ꯁꯦꯜ ꯂꯧꯔꯒꯁꯨ ꯃꯗꯨ ꯃꯇꯦꯡ ꯄꯥꯡꯕꯅꯦ, ꯑꯩꯒꯤ ꯏꯆꯥ ꯑꯅꯥꯕ ꯃꯇꯝꯗ ꯃꯤ ꯑꯃꯅ ꯃꯤ ꯑꯃꯗ ꯃꯇꯦꯡ ꯄꯥꯡꯕꯅꯦ ꯍꯥꯏꯕꯒꯤ ꯋꯥꯈꯜꯂꯣꯟ ꯈꯜꯂꯀꯥꯟꯗ ꯂꯥꯛꯀꯗꯕ ꯏꯂꯦꯛꯁꯟ ꯑꯁꯤꯗꯗꯤ ꯑꯆꯨꯝꯕ ꯀꯦꯟꯗꯤꯗꯦꯠ, ꯂꯩꯕꯥꯛꯀꯤ ꯇꯧꯔꯛꯀꯗꯕ ꯃꯤꯍꯨꯠꯇ ꯊꯥꯗꯁꯤ ꯍꯥꯏꯕꯒꯤ ꯋꯥꯈꯜꯂꯣꯟ ꯑꯃ ꯁꯥꯒꯠꯄꯁꯦ ꯑꯣꯖꯥ ꯀꯃꯥꯏꯅ ꯄꯨꯔꯛꯄ ꯌꯥꯒꯅꯤ ꯈꯜꯂꯤ ꯑꯣꯖꯥ? ꯃꯁꯤ ꯍꯣꯁ ꯀꯩꯅꯣꯅꯦ, ꯑꯩꯈꯣꯏ ꯃꯩꯇꯩ ꯍꯥꯏꯕ ꯐꯨꯔꯨꯞꯁꯦ, ꯑꯩꯈꯣꯏ ꯃꯩꯇꯩ ꯍꯥꯏꯕ ꯐꯨꯔꯨꯞꯁꯤ ꯌꯥꯝꯅ ꯑꯩꯈꯣꯏꯁꯤ ꯃꯤꯅꯨꯡꯁꯤ ꯆꯥꯎꯕ ꯀꯣ, ꯀꯠꯊꯣꯛꯄ ꯉꯝꯕ, ꯌꯦꯛꯅꯕ ꯐꯥꯎꯕꯗ ꯑꯩꯈꯣꯏ ꯂꯥꯟꯈ꯭ꯔꯦ, ꯁꯣꯏꯈ꯭ꯔꯦ ꯍꯥꯏꯅ ꯏꯈꯣꯡ ꯄꯥꯏꯔꯒ ꯅꯠꯇ꯭ꯔꯒ ꯏꯃꯥꯡꯗ ꯋꯥꯍꯩ ꯑꯃ ꯍꯥꯏꯕ ꯃꯇꯝꯗ ꯉꯥꯛꯄꯤꯕ ꯉꯝꯕ ꯑꯗꯨꯒꯨꯝꯕ ꯑꯩꯈꯣꯏꯒꯤ ꯊꯧꯅꯥ ꯑꯃꯗꯤ ꯑꯩꯈꯣꯏꯗ ꯆꯦꯟꯕ ꯑꯗꯨꯒꯨꯝꯕ, ꯕ꯭ꯂꯗꯇ ꯆꯦꯟꯕ ꯌꯥꯎꯕ ꯑꯗꯨꯒꯨꯝꯕ ꯃꯤ ꯐꯨꯔꯨꯞ ꯖꯥꯇꯤ ꯑꯃꯅꯤ ꯑꯩꯈꯣꯏꯁꯦꯀꯣ꯫ ꯑꯗꯨꯅ ꯑꯩꯈꯣꯏꯅ ꯍꯥꯏꯖꯅꯤꯡꯉꯤꯁꯦ, ꯉꯁꯥꯏꯅ ꯍꯥꯏꯖꯕꯗꯣ, ꯄꯣꯂꯤꯇꯤꯀꯦꯜꯂꯤ ꯌꯦꯡꯉꯨꯔꯒꯕꯨꯗꯤ ꯑꯩꯈꯣꯏ ꯍꯣꯁꯅ ꯍꯥꯏꯕꯤꯗꯨ ꯌꯥꯝ ꯆꯨꯝꯃꯤ꯫ ꯑꯩꯈꯣꯏꯁꯤ ꯃꯤꯒꯤ ꯃꯔꯟ ꯑꯃ ꯁꯨ ꯇꯥꯔꯒꯗꯤ ꯃꯔꯟꯗꯨꯒꯤꯗꯃꯛꯇ ꯑꯩꯈꯣꯏꯅ ꯀꯩꯒꯨꯝꯕ ꯈꯔ ꯉꯝꯖꯕ ꯈꯔ ꯏꯟ ꯔꯤꯇꯔꯟ ꯑꯣꯏꯅ ꯉꯁꯥꯏꯒꯤ ꯀꯩꯅꯣꯃꯛ ꯍꯟꯕ ꯍꯥꯏꯁꯦ ꯑꯩꯈꯣꯏ ꯆꯠꯅꯕꯤꯗ ꯂꯨ ꯇꯣꯡꯗ ꯑꯩꯈꯣꯏꯗ ꯌꯥꯎꯖꯔ ꯂꯩꯕ ꯄꯣꯠ ꯑꯃ ꯑꯗꯨꯝ ꯑꯣꯏ ꯍꯥꯏꯇꯥꯔꯦꯀꯣ꯫ ꯑꯩꯈꯣꯏꯅ ꯀꯩꯒꯨꯝꯕ ꯈꯔ, ꯉꯁꯥꯏꯒꯤ ꯀꯩꯒꯨꯝꯕ ꯈꯔ ꯑꯩꯈꯣꯏꯅ ꯃꯇꯦꯡ ꯅꯤꯔꯨꯕ ꯃꯇꯝꯗ ꯃꯇꯦꯡꯗꯣ ꯄꯤꯔꯦꯅ ꯈꯜꯂꯁꯤ, ꯄꯤꯔꯛꯏꯕ ꯃꯇꯦꯡꯗꯨꯒꯤꯗꯃꯛꯇ ꯑꯩꯈꯣꯏꯅ ꯂꯩꯇ꯭ꯔ ꯐꯥꯎꯕꯗ ꯑꯩꯒꯤꯅ ꯉꯝꯖꯕ ꯀꯩꯒꯨꯝꯕ ꯈꯔ ꯃꯇꯦꯡ ꯄꯥꯡꯕ ꯆꯠꯀꯦ ꯍꯥꯏꯅ ꯈꯜꯂꯀꯥꯟꯗ ꯑꯗꯨꯝ ꯉꯁꯥꯏꯒꯤ ꯂꯩꯖꯕ, ꯋꯥꯈꯜꯂꯣꯟꯗ ꯂꯩꯖꯕ ꯑꯗꯨꯒꯨꯝꯕ ꯃꯤꯑꯣꯏ ꯑꯃ ꯑꯣꯏꯌꯦꯕ ꯑꯩꯈꯣꯏꯁꯦ꯫ ꯑꯗꯨꯅ ꯑꯩꯈꯣꯏꯅ ꯍꯥꯏꯖꯅꯤꯡꯉꯤꯗꯤ, ꯌꯦꯁ, ꯑꯩꯈꯣꯏꯅ ꯄꯣꯂꯤꯇꯤꯀꯦꯜꯂꯤ ꯑꯃꯨꯛ ꯌꯦꯡꯕ ꯇꯥꯔꯒꯗꯤ, ꯏꯟ ꯑꯗꯔ ꯁꯦꯟꯁ, ꯑꯩꯈꯣꯏꯅ ꯃꯇꯦꯡ ꯑꯃ ꯅꯤꯔꯨꯕꯗꯣ ꯀꯩꯁꯨ ꯀꯥꯏꯗꯦ꯫ ꯇꯧꯕꯇꯕꯨ ꯏꯂꯦꯛꯁꯟꯗꯗꯤ ꯑꯐꯕ ꯃꯤ ꯈꯟꯕ ꯍꯥꯏꯕꯁꯤꯗꯤ ꯍꯧꯅꯁꯥꯅꯦꯕꯀꯣ, ꯃꯁꯅꯦꯕꯀꯣ꯫ ꯇꯧꯕꯇꯕꯨ ꯉꯁꯥꯏ ꯑꯦꯔꯤꯌꯥꯁꯤꯗ ꯑꯩꯈꯣꯏ ꯍꯥꯏꯖꯅꯤꯡꯉꯤꯗꯅ, ꯉꯁꯥꯏ ꯑꯦꯔꯤꯌꯥꯁꯤꯗ ꯑꯩꯈꯣꯏ ꯍꯥꯏꯖꯅꯤꯡꯉꯤꯁꯤ ꯇꯉꯥꯏ ꯐꯗꯅ, ꯑꯩꯈꯣꯏꯒꯤ ꯄ꯭ꯔꯖꯥꯁꯤꯡꯁꯤ ꯑꯩꯈꯣꯏꯁꯨ ꯒ꯭ꯌꯥꯟ ꯇꯥꯃꯤꯟꯅꯕ ꯑꯃ ꯆꯪꯉꯛꯏꯕꯀꯣ꯫ ꯑꯩꯈꯣꯏꯅ ꯆꯍꯤ 5ꯗ ꯚꯣꯠ ꯍꯟꯖꯤꯟ ꯍꯟꯖꯤꯟ ꯀꯥꯍꯜꯂꯤꯕ, ꯚꯣꯠ ꯀꯥꯍꯜꯂꯤꯕ ꯀꯥꯡꯕꯨꯁꯤꯡꯁꯤꯅ ꯄ꯭ꯔꯖꯥꯒꯤꯗꯃꯛꯇ ꯏ ꯆꯨꯞꯄꯤꯁꯦ꯫ ꯃꯣꯏꯅ ꯉꯁꯤ ꯄꯥꯏꯔꯤꯕ ꯃꯔꯟ ꯃꯊꯨꯝ, ꯃꯣꯏꯅ ꯉꯁꯤ ꯇꯥꯜꯂꯤꯕ ꯃꯔꯟ ꯃꯊꯨꯝ, ꯃꯣꯏꯅ ꯉꯁꯤ ꯈꯪꯍꯧꯗꯅ MLA ꯑꯃ ꯑꯣꯏꯔ ꯃꯇꯨꯡꯗ ꯂꯥꯛꯈ꯭ꯔꯤꯕ ꯃꯔꯟ ꯃꯊꯨꯝ ꯃꯌꯥꯝꯁꯤꯡꯁꯦ ꯃꯁꯥꯅ ꯋꯥꯅ ꯍꯣꯠꯅꯔꯨꯕꯒꯤ ꯃꯍꯩꯗꯤ ꯅꯠꯇ꯭ꯔꯤꯑꯕꯀꯣ꯫ ꯄ꯭ꯔꯖꯥ ꯃꯌꯥꯝꯒꯤ ꯂꯥꯛꯄ ꯐꯟ ꯃꯌꯥꯝꯁꯤꯒꯤ ꯃꯣꯏꯅ ꯇꯪꯈꯥꯏ ꯀꯣ, 50% ꯅꯠꯇ꯭ꯔꯒꯅ ꯃꯦꯛꯁꯤꯃꯝ ꯄꯥꯔꯁꯦꯟꯇꯦꯖ ꯃꯣꯏꯅ ꯉꯁꯤ ꯀꯩꯗꯧꯔꯦ? ꯏ ꯆꯨꯞꯄ ꯀꯥꯟꯗ ꯃꯣꯏꯅ ꯄꯥꯏꯔꯛꯄ ꯃꯔꯟꯅꯦꯕꯀꯣ꯫ ꯑꯩꯈꯣꯏ ꯑꯗꯨꯗ ꯌꯦꯡꯉꯨꯔꯒꯕꯨꯗꯤ ꯑꯩꯈꯣꯏꯅ ꯃꯣꯏꯗꯤ ꯃꯇꯦꯡ ꯅꯤꯔꯨꯔꯦ, ꯐꯔꯦ꯫ ꯇꯧꯕꯇꯕꯨ ꯏꯂꯦꯛꯁꯟ ꯃꯇꯝꯗꯗꯤ ꯑꯩꯈꯣꯏꯅ ꯑꯐꯕ ꯃꯤ ꯑꯃ ꯈꯜꯂꯀꯥꯟꯗ ꯑꯩꯈꯣꯏꯅ ꯄꯤꯕꯗꯣ ꯄꯤꯁꯤ ꯀꯥꯏ ꯑꯩꯈꯣꯏ ꯍꯥꯏꯕ ꯌꯥꯏꯌꯦꯕꯀꯣ꯫ ꯇꯧꯕꯇꯕꯨ ꯑꯩꯈꯣꯏꯒꯤ ꯕ꯭ꯂꯗꯇ, ꯑꯩꯈꯣꯏꯒꯤ ꯂꯨ ꯇꯣꯡꯗ ꯉꯁꯥꯏꯒꯤ ꯃꯤꯒꯤ ꯇꯧꯕꯤꯃꯟ ꯑꯃꯒꯤ ꯑꯣꯏꯕ ꯋꯥꯈꯜꯂꯣꯟꯗ ꯑꯩꯈꯣꯏꯅ ꯀꯩꯒꯨꯝꯕ ꯂꯃꯟ ꯈꯔ ꯁꯤꯡꯍꯧꯁꯤ ꯀꯥꯏꯅ ꯈꯟꯕ ꯑꯗꯨꯒꯨꯝꯕ ꯌꯥꯝ ꯅꯨꯡꯁꯤꯕ꯫ ꯈꯨꯗꯝ ꯑꯣꯏꯅ ꯁꯦ, ꯏꯆꯥ ꯏꯁꯨ ꯃꯌꯥꯝ ꯍꯥꯠꯂꯛꯏꯅꯤ, ꯌꯨꯝ ꯀꯩ ꯃꯌꯥꯝ ꯊꯥꯗꯣꯔꯛꯏꯅꯤ, ꯃꯑꯣꯡ ꯃꯔꯤꯟ ꯇꯥꯗꯅ ꯉꯥꯡꯉꯛꯏꯅꯤ, ꯏꯆꯦ ꯏꯆꯟ ꯃꯌꯥꯝ ꯒꯦꯡ ꯔꯦꯞ ꯇꯧꯈꯠꯂꯛꯏꯅꯤ, ꯉꯁꯤ ꯐꯥꯎ ꯊꯤꯕ ꯈꯪꯗꯕ ꯏꯆꯥ ꯏꯅꯥꯎ ꯃꯌꯥꯝ ꯌꯥꯎꯔꯤꯅꯤꯀꯣ꯫ ꯀꯨꯀꯤ ꯅꯥꯔꯀꯣ ꯇꯦꯔꯣꯔꯤꯁ ꯗ꯭ꯔꯒ ꯃꯥꯐꯤꯌꯥ ꯆꯪꯉꯛꯏꯕ ꯂꯥꯟꯁꯦ, ꯁꯤ ꯐꯥꯎꯕꯗ ꯐꯤꯕꯝꯅ ꯌꯥꯔꯛꯇ꯭ꯔꯒꯗꯤ ꯉꯁꯤ ꯑꯩꯈꯣꯏ ꯉꯥꯛꯄꯤꯁꯤ ꯅꯠꯇ꯭ꯔꯒꯅ ꯉꯁꯥꯏꯒꯤ ꯅꯨꯡꯁꯤꯕꯤꯁꯤ ꯄꯨꯟꯅ ꯍꯤꯡꯃꯤꯟꯅꯁꯤ ꯀꯥꯏ ꯑꯩꯈꯣꯏ ꯍꯥꯏꯒꯠꯂꯛꯏꯁꯤꯗꯤ ꯀꯩꯅꯣ, ꯀꯣꯁ꯫ ꯌꯦꯡꯉꯨꯀꯣ, ꯑꯩꯈꯣꯏꯗ ꯆꯦꯜꯂꯤꯕ ꯃꯤꯅꯨꯡꯁꯤꯁꯤ ꯀꯌꯥꯃꯨꯛ ꯌꯥꯝ ꯁꯥꯊꯤꯒꯦ ꯑꯝꯇ ꯌꯦꯡꯕꯤꯌꯣꯕ꯫ ꯑꯗꯨ ꯑꯣꯏꯇꯥꯔꯒꯗꯤ ꯂꯩꯔꯤꯕ ꯐꯠꯇ꯭ꯔꯦ ꯍꯥꯏꯔꯤꯕ MLA, ꯐꯠꯇ꯭ꯔꯦ ꯍꯥꯏꯔꯤꯕ ꯂꯤꯗꯔꯁꯤꯡꯗꯨꯅ ꯁꯥꯟꯅꯔꯤꯕ ꯂꯤꯂꯥꯗꯣ ꯈꯪꯅ ꯈꯪꯅ ꯑꯩꯈꯣꯏ ꯂꯃꯟ ꯑꯃ ꯈꯨꯝꯕꯩ ꯆꯠꯅꯕꯤ ꯑꯗꯨꯝ ꯂꯩꯌꯦꯕꯀꯣ꯫ ꯑꯗꯨꯅ ꯑꯩꯈꯣꯏ ꯍꯥꯏꯖꯅꯤꯡꯉꯤꯁꯤꯗꯤ ꯑꯗꯨꯒꯨꯝꯕ ꯃꯌꯥꯝꯁꯤꯡꯗꯨ ꯑꯃꯨꯛꯇꯪꯗꯤ ꯈꯥ ꯆꯤꯛꯑꯀꯥꯟꯗ, ꯉꯁꯥꯏ ꯑꯩꯅ ꯍꯥꯏꯖꯈꯤꯕꯗꯨꯅꯤ, ꯑꯃꯨꯛꯇꯪꯗꯤ ꯈꯥ ꯆꯤꯛꯑꯀꯥꯟꯗ ꯂꯃꯟ ꯂꯧꯔꯨꯔꯦ ꯐꯔꯦ, ꯀꯣ, ꯃꯇꯦꯡ ꯅꯤꯔꯨꯔꯦ ꯐꯔꯦ, ꯇꯧꯕꯇ ꯑꯃꯨꯛꯇꯪ ꯈꯥ ꯆꯤꯛꯑꯀꯥꯟꯗ ꯑꯐꯕ ꯂꯤꯗꯔ, ꯑꯐꯕ ꯃꯤꯔꯣꯟ ꯑꯃ ꯑꯩꯈꯣꯏ ꯈꯟꯒꯠꯂ ꯃꯇꯨꯡꯗ ꯑꯃꯨꯛꯇꯪꯗꯤ ꯃꯅꯤꯄꯨꯔꯁꯦ ꯀꯟꯅꯕ ꯑꯩꯈꯣꯏ ꯍꯣꯠꯅꯃꯤꯟꯅꯁꯦ, ꯅꯪ ꯉꯁꯥꯏꯅ ꯃꯃꯥꯡꯗ ꯍꯥꯏꯖꯈꯤꯕꯗꯣ꯫ ꯑꯗꯨꯅ ꯂꯃꯟ ꯂꯧꯔꯨꯔꯁꯨ, ꯃꯇꯦꯡ ꯅꯤꯔꯨꯔꯁꯨ, ꯑꯩꯈꯣꯏ ꯐꯤꯕꯝꯅ ꯌꯥꯔꯛꯇ꯭ꯔꯒꯗꯤ ꯑꯃꯨꯛꯇꯪ ꯃꯅꯤꯄꯨꯔ ꯀꯟꯅꯅꯕꯒꯤꯗꯃꯛ ꯑꯐꯕ ꯃꯤꯑꯣꯏ, ꯑꯐꯕ ꯃꯤꯔꯣꯟ, ꯑꯐꯕ ꯌꯨꯠꯁ ꯃꯌꯥꯝ ꯈꯜꯂꯀꯥꯟꯗ ꯑꯩꯈꯣꯏꯅ ꯀꯔꯝꯕ ꯃꯤꯑꯣꯏꯗ ꯑꯩꯈꯣꯏꯅ ꯚꯣꯠ ꯄꯤꯔꯗꯤ ꯐꯒꯗꯒꯦ ꯁꯤ ꯏꯁꯥꯅ ꯑꯃꯨꯛꯇꯪ ꯗꯤꯁꯥꯏꯠ ꯇꯧꯔꯀꯥꯟꯗ ꯑꯩꯈꯣꯏ ꯑꯗꯨꯒꯤ ꯄꯣꯠꯇꯣ ꯑꯃꯨꯛꯇꯪ ꯂꯧꯃꯤꯟꯅꯁꯦ ꯍꯥꯏꯕ ꯄꯣꯠꯇꯨꯅꯤ꯫ ꯉꯁꯤ ꯃꯌꯣꯜ ꯆꯪꯍꯜꯂꯤ ꯑꯗꯨꯒꯤ ꯄꯣꯠꯇꯨꯅꯦꯕꯀꯣ꯫ ꯑꯗꯨꯅ ꯃꯇꯦꯡ ꯅꯤꯔꯨꯔꯦꯅ ꯈꯜꯂꯁꯨ, ꯃꯇꯦꯡ ꯂꯧꯔꯨꯔꯦꯅ ꯈꯜꯂꯁꯨ, ꯒ꯭ꯌꯥꯟ ꯇꯥꯃꯤꯟꯅꯔꯁꯤ, ꯑꯐꯕ ꯃꯤꯗꯤ ꯈꯔ ꯈꯜꯂꯁꯤ ꯍꯥꯏꯕ ꯄꯣꯠꯇꯨꯅꯦ ꯃꯣꯏ ꯂꯥꯛꯏꯕ ꯋꯥꯈꯜꯂꯣꯟꯁꯤꯀꯣ꯫ ꯑꯗꯨꯅ ꯍꯧꯖꯤꯛ ꯂꯩꯔꯤꯕ ꯐꯤꯕꯝꯁꯦ ꯑꯩꯈꯣꯏ ꯀꯩꯁꯨ ꯉꯥꯡꯅꯤꯡꯉꯥꯏ ꯑꯣꯏꯗꯦ꯫ ꯑꯗꯨꯅ ꯑꯩꯈꯣꯏꯗ ꯏꯄꯥ ꯏꯄꯨꯅ ꯊꯝꯕꯤꯔꯝꯕ ꯋꯥꯈꯜꯂꯣꯟ ꯑꯃꯈꯛ, ꯑꯩꯈꯣꯏꯗ ꯆꯦꯟꯕ ꯏ ꯑꯃ ꯍꯥꯏꯔꯒꯗꯤ, ꯑꯩꯈꯣꯏꯗ ꯃꯤꯅꯨꯡꯁꯤ ꯑꯃ, ꯑꯩꯈꯣꯏꯗ ꯃꯤꯅꯨꯡꯁꯤ ꯌꯥꯝꯅ ꯆꯥꯎꯕ, ꯑꯩꯈꯣꯏꯁꯦ ꯃꯩꯇꯩ ꯍꯥꯏꯕ ꯐꯨꯔꯨꯞꯁꯦ ꯃꯤꯅꯨꯡꯁꯤ ꯌꯥꯝꯅ ꯆꯥꯎꯕ ꯑꯗꯨꯒꯨꯝꯕ ꯏꯄꯥ ꯏꯄꯨ ꯊꯝꯕꯤꯔꯝꯕ ꯏꯒꯤ ꯃꯆꯥ ꯃꯁꯨꯗ ꯑꯩꯈꯣꯏ ꯉꯁꯤ ꯑꯗꯨꯝ ꯆꯦꯜ ꯂꯩ ꯍꯥꯏꯇꯥꯔꯦꯀꯣ꯫ ꯑꯗꯨꯅ ꯐꯠꯇ꯭ꯔꯦꯅ ꯈꯪꯉ ꯐꯥꯎꯕꯗ ꯃꯇꯦꯡ ꯑꯃ ꯄꯥꯡꯕꯤꯔꯛꯄꯒꯤꯗꯃꯛ ꯃꯤꯗꯨꯒꯤꯗꯃꯛꯇ ꯑꯩꯈꯣꯏ ꯂꯦꯞꯄ ꯉꯝꯕ ꯃꯤ ꯃꯈꯜ ꯑꯃꯅꯦꯕ ꯑꯩꯈꯣꯏꯁꯦꯀꯣ꯫ ꯐꯠꯇꯕ ꯃꯤꯗꯨꯒꯤꯗꯃꯛꯇ ꯂꯦꯞꯄ ꯉꯝꯕ ꯃꯤ ꯃꯈꯜ ꯑꯃꯅꯦꯕ ꯑꯩꯈꯣꯏꯁꯦ꯫ ꯑꯗꯨꯅ ꯍꯧꯖꯤꯛꯀꯤ ꯂꯩꯔꯤꯕ ꯐꯤꯕꯝꯁꯤꯗꯤ ꯑꯩꯈꯣꯏ ꯇꯉꯥꯏ ꯐꯗꯅ ꯍꯣꯜ ꯃꯅꯤꯄꯨꯔꯒꯤ ꯑꯣꯏꯅ ꯌꯦꯡꯉꯀꯥꯟꯗ ꯏꯃꯥ ꯂꯩꯕꯥꯛ ꯃꯅꯤꯄꯨꯔꯁꯦ ꯀꯟꯅꯅꯕꯒꯤꯗꯃꯛ ꯑꯩꯈꯣꯏ ꯃꯇꯦꯡ ꯅꯤꯔꯨꯔꯦ, ꯃꯇꯦꯡ ꯂꯧꯔꯨꯔꯦ ꯍꯥꯏꯔ ꯐꯥꯎꯕꯗ, ꯑꯩꯒꯤ ꯍꯝꯕꯜ ꯔꯤꯀ꯭ꯋꯦꯁꯅꯤ, ꯑꯃꯨꯛꯇꯪꯗꯤ ꯑꯩꯈꯣꯏ ꯈꯥ ꯆꯤꯛꯃꯤꯟꯅꯔꯀꯥꯟꯗ ꯀꯩꯗꯧꯔꯦ? ꯑꯐꯕ ꯃꯤ ꯈꯪꯍꯜꯂꯀꯥꯟꯗ, ꯑꯐꯕ ꯃꯤ ꯌꯦꯡꯉꯀꯥꯟꯗ ꯃꯅꯤꯄꯨꯔ ꯀꯟꯕ, ꯑꯩꯈꯣꯏ ꯀꯟꯃꯤꯟꯅꯅꯕ ꯍꯣꯠꯅꯕ ꯑꯩꯈꯣꯏ ꯂꯝꯕꯤ ꯑꯃꯗꯤ ꯑꯩꯈꯣꯏ ꯌꯥꯔ ꯃꯇꯝꯗꯨ ꯑꯣꯏꯔꯦ ꯍꯥꯏꯕꯗꯣ ꯁꯨꯃꯥꯏꯅ ꯊꯝꯖꯒꯦ꯫